ꯁꯦ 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 ꯁꯦꯕꯣꯇꯤ, ꯅꯪꯒ ꯑꯩꯒ ꯀꯥꯎꯅꯁꯦ, ꯊꯥꯡꯖ ꯂꯨꯔꯦꯜ ꯀꯛꯅꯁꯦ, ꯂꯨꯈꯥ ꯊꯥꯅꯁꯦ꯫ ꯑꯩꯈꯣꯏꯒꯤ ꯌꯥꯏꯔꯤꯄꯣꯛꯀꯤ ꯌꯨꯅꯤꯠ 2ꯒꯤ ꯄꯣꯏꯔꯧ ꯈꯣꯡꯖꯤꯟꯒꯤ ꯇꯤꯝꯅ ꯉꯁꯤ, ꯍꯣꯏ, ꯑꯩꯈꯣꯏꯒꯤ ꯃꯩꯔꯥ ꯄꯥꯏꯕꯤ ꯏꯃꯥ ꯏꯕꯦꯟꯁꯤꯡꯒꯤ ꯐꯝꯐꯝꯗ ꯑꯩꯈꯣꯏ ꯀꯩꯅꯣ ꯂꯥꯛꯆꯕꯅꯤ, ꯔꯥꯎꯟ ꯂꯥꯛꯆꯕꯅꯤ꯫ ꯑꯩꯈꯣꯏ ꯏꯆꯤꯟ ꯏꯅꯥꯎꯁꯤꯡꯁꯤꯗ ꯂꯩꯔꯦ꯫ ꯑꯗꯩ ꯏꯃꯥ ꯏꯕꯦꯟꯁꯤꯡꯁꯦ ꯁꯤꯗ ꯑꯩꯈꯣꯏ ꯃꯩ ꯇꯤꯛꯏ, ꯃꯅꯨꯡꯗꯁꯨ ꯂꯩ, ꯏꯪꯕꯅꯤꯅꯀꯣ꯫ ꯑꯗꯨ ꯍꯧꯖꯤꯛ ꯑꯩꯈꯣꯏ ꯃꯐꯝ ꯑꯃꯗ ꯌꯧꯁꯜꯂꯛꯑꯦ꯫ ꯑꯩꯈꯣꯏ ꯍꯧꯖꯤꯛ ꯑꯇꯣꯞꯄ ꯃꯐꯝ ꯑꯃꯗ ꯑꯃꯨꯛ ꯌꯧꯁꯜꯂꯛꯑꯦ꯫ ꯃꯩꯁꯤꯗꯤ ꯄꯨꯝ ꯃꯝꯃꯦ꯫ ꯑꯩꯈꯣꯏ ꯏꯃꯥ ꯏꯕꯦꯟꯁꯤꯡ ꯁꯤꯗ ꯐꯝꯅꯔꯤ꯫ ꯈꯔ ꯑꯃꯅ ꯃꯩ ꯇꯤꯛꯏ, ꯎꯗ꯭ꯔꯦ ꯃꯝꯕꯁꯤꯗꯀꯣ꯫ ꯁꯤꯗ ꯃꯩ ꯇꯤꯛꯏ꯫ ꯎꯗ꯭ꯔꯦ꯫ Okay, okay. ꯅꯨꯡꯗꯥꯡꯅꯤꯅ ꯄꯨꯝꯃꯝ ꯃꯝꯃꯦ꯫ ꯃꯌꯥꯝ ꯀꯥꯈꯠꯄꯤꯔꯣ꯫ ꯀꯨꯀꯤꯅꯒ ꯍꯦꯟꯖꯟ ꯌꯥꯔꯣꯏ꯫ ꯂꯥꯏꯅꯤꯡꯊꯧꯒꯤ ꯃꯆꯥꯅꯤ꯫